ꯑꯩꯈꯣꯏꯅ 1995-6 ꯑꯗꯥꯏꯗ ꯃꯄꯥꯟ ꯊꯣꯛꯀꯥꯟꯗ ꯃꯅꯤꯄꯨꯔꯁꯦ ꯀꯗꯥꯏ ꯂꯩꯒꯦ ꯍꯪꯉꯝꯃꯤ ꯍꯧꯖꯤꯛꯇꯤ ꯄ꯭ꯂꯦꯌꯔꯁꯤꯡꯅ ꯃꯈꯣꯏꯅ ꯑꯦꯆꯤꯞ ꯇꯧꯔꯛꯄ ꯃꯈꯣꯏꯅ ꯁꯥꯟꯅꯕꯗ ꯃꯈꯣꯏꯒꯤ ꯒꯣꯜ ꯐꯪꯉꯛꯄ ꯑꯦꯆꯤꯞ ꯇꯧꯔꯛꯄ ꯃꯌꯥꯝꯗꯨꯅ ꯃꯅꯤꯄꯨꯔꯁꯦ ꯀꯗꯥꯏꯗ ꯂꯩꯕꯅꯣꯅ ꯋꯥꯔꯜ ꯃꯦꯞꯁꯤꯗ ꯃꯈꯣꯏꯅ ꯇꯥꯛꯄꯤꯕꯒꯤꯗꯃꯛꯇ ꯂꯩꯔꯤꯕ ꯄ꯭ꯂꯦꯌꯔꯁꯤꯡ ꯑꯣꯜ ꯄ꯭ꯂꯦꯌꯔꯁꯤꯡ ꯃꯅꯤꯄꯨꯔꯗꯒꯤ ꯗꯤꯐꯤꯀꯜꯇꯤ ꯀꯌꯥ ꯂꯩꯗꯅ ꯉꯁꯥꯏ ꯑꯩꯈꯣꯏ ꯑꯪꯀꯜꯅꯁꯨ ꯍꯥꯏꯕꯤꯔꯝꯃꯦ ꯄ꯭ꯂꯦꯌꯔ ꯑꯃꯅ ꯏꯟꯇꯔꯅꯦꯁꯅꯦꯜ ꯂꯦꯚꯦꯜꯗ ꯅꯠꯇ꯭ꯔꯒ ꯅꯦꯁꯅꯦꯜ ꯂꯦꯚꯦꯜꯗ ꯊꯣꯛꯅꯕ ꯍꯣꯠꯅꯕꯗ ꯄꯦꯔꯦꯟꯁꯁꯤꯡꯅ ꯋꯥꯕ ꯄ꯭ꯂꯦꯌꯔꯁꯤꯡꯅ ꯋꯥꯕ ꯄꯦꯔꯦꯟꯁꯁꯤꯡꯅ ꯋꯥꯕ ꯃꯈꯣꯏꯒꯤ ꯆꯠꯅꯕ ꯏꯚꯟ ꯑꯦꯛꯁꯄꯦꯟꯁꯦꯁꯕꯨ ꯂꯩꯇꯗꯅ ꯃꯈꯣꯏꯅ ꯋꯥꯅ ꯍꯣꯠꯅꯈꯤꯕꯗꯣ ꯀꯦꯟꯗ꯭ꯔ ꯏꯁꯥꯃꯛꯇꯒꯤ ꯀꯦꯟꯗ꯭ꯔꯁꯨ ꯃꯌꯥꯝ ꯊꯦꯡꯅꯕ ꯌꯥꯎꯏ ꯇꯤꯀꯦꯠ ꯀꯛꯅꯕ ꯄꯩꯁꯥ ꯂꯩꯇꯗꯅ ꯆꯠꯄ ꯉꯝꯗꯕ ꯃꯈꯣꯏꯒꯤ ꯍꯣꯠꯅꯃꯜ ꯃꯈꯣꯏꯒꯤ ꯋꯥꯔꯨꯕ ꯇ꯭ꯔꯦꯅꯤꯡ ꯀꯌꯥꯗꯣ ꯃꯥꯡꯗꯅ ꯌꯥꯎꯈꯤꯕ ꯄ꯭ꯂꯦꯌꯔꯁꯨ ꯃꯌꯥꯝ ꯂꯩꯔꯤ ꯍꯧꯖꯤꯛ ꯁꯨꯝꯕꯒꯤ ꯑꯩꯈꯣꯏꯅ ꯉꯁꯤ ꯒꯣꯜ ꯐꯪꯕ ꯃꯇꯝꯗ ꯁꯤꯜꯚꯔ ꯐꯪꯕ ꯃꯇꯝꯗ ꯕ꯭ꯔꯥꯎꯟꯁ ꯃꯦꯗꯜ ꯐꯪꯕ ꯃꯇꯝꯗ ꯅꯠꯇ꯭ꯔꯒ ꯃꯥꯏ ꯄꯥꯛꯅ ꯂꯥꯛꯄ ꯃꯇꯝꯗ ꯍꯔꯥꯎ ꯍꯔꯥꯎꯅ ꯑꯩꯈꯣꯏꯅ ꯑꯣꯛꯄ ꯃꯈꯣꯏꯅ ꯋꯥꯔꯤꯉꯩꯗ ꯃꯈꯣꯏꯅ ꯇ꯭ꯔꯦꯅꯤꯡ ꯇꯧꯔꯤꯉꯩꯗ ꯃꯈꯣꯏꯅ ꯆꯠꯀꯗꯕ ꯏꯚꯦꯟꯗꯨꯒꯤ ꯆꯠꯀꯗꯕꯗꯨꯒꯤ ꯄ꯭ꯔꯣꯕ꯭ꯂꯦꯝ ꯂꯩꯔꯤꯉꯩꯗꯤ ꯑꯩꯈꯣꯏꯅ ꯃꯇꯦꯡ ꯇꯧꯒꯗꯕꯁꯦ ꯈꯤꯇꯪ ꯋꯥꯠꯄ ꯑꯗꯨꯅ ꯌꯥꯔꯒꯗꯤ ꯉꯁꯥꯏ ꯍꯥꯏꯕꯤꯔꯝꯃꯤꯕ ꯑꯦꯁꯣꯁꯤꯌꯦꯁꯟ ꯃꯅꯤꯄꯨꯔꯗ ꯂꯩꯔꯤꯕ ꯑꯦꯁꯣꯁꯤꯌꯦꯁꯟꯁꯨ ꯑꯣꯕ ꯐꯥꯏꯅꯥꯟꯁꯤꯌꯦꯜꯒꯤ ꯑꯋꯥꯠꯄ ꯃꯌꯥꯝ ꯂꯩꯔꯝꯒꯅꯤ ꯅꯠꯇꯅ ꯁꯤꯒꯤ ꯑꯇꯣꯞ ꯑꯇꯣꯞꯄ ꯍꯤꯔꯝꯒꯤ ꯏꯚꯦꯟꯠ ꯂꯩꯔꯤꯕ ꯃꯌꯥꯝ ꯑꯇꯣꯞꯄ ꯕꯣꯛꯁꯤꯡꯒꯤ ꯑꯣꯏꯒꯦꯔꯥ ꯐꯨꯠꯕꯣꯜꯒꯤ ꯑꯣꯏꯒꯦꯔꯥ ꯑꯦꯅꯤ ꯂꯣꯏꯅ ꯋꯥꯠꯂꯤ ꯈꯒ ꯇꯧꯕꯇꯕꯨ ꯍꯣꯠꯅꯕꯤꯔꯤꯕ ꯑꯦꯁꯣꯁꯤꯌꯦꯁꯟꯒꯤ ꯃꯦꯝꯕꯔ ꯈꯨꯗꯤꯡꯃꯛ ꯗꯤꯁꯇ꯭ꯔꯤꯛ ꯈꯨꯗꯤꯡꯒꯤ ꯂꯩꯔꯤꯕ ꯖꯨꯗꯣꯒꯤ ꯂꯩꯔꯤꯕ ꯃꯦꯝꯕꯔ ꯈꯨꯗꯤꯡꯃꯛꯅ ꯍꯣꯠꯅꯕꯤꯗꯨꯅ ꯁꯥꯇ꯭ꯔꯁꯤꯡꯒꯤ ꯄ꯭ꯂꯦꯌꯔꯁꯤꯡꯒꯤ ꯀꯔꯤ ꯋꯥꯠꯂꯤꯒꯦꯅ ꯃꯦꯟꯅ ꯍꯣꯠꯅꯕꯁꯦ ꯉꯁꯤꯗ ꯅꯠꯇꯦ ꯑꯩ ꯇꯥꯔꯛꯄꯁꯨ ꯀꯨꯏꯔꯦ ꯍꯥꯟꯅ ꯇꯧꯔꯛꯄꯁꯨ ꯀꯨꯏꯔꯦ ꯃꯁꯥ ꯃꯁꯥꯒꯤ ꯂꯩꯖꯕ ꯀꯌꯥ ꯄꯨꯊꯣꯛꯆꯔꯒ ꯑꯉꯥꯡ ꯊꯥꯕꯁꯨ ꯃꯌꯥꯝ ꯌꯥꯎꯔꯦ ꯑꯩꯉꯣꯟꯗꯒꯤ ꯄꯨꯊꯣꯛꯑꯒ ꯀꯦꯟꯗ꯭ꯔꯁꯤꯒꯤ ꯑꯩꯉꯣꯟꯗ ꯂꯥꯛꯄ ꯑꯇꯣꯞꯄ ꯀꯦꯟꯗ꯭ꯔꯗ ꯂꯥꯛꯄꯁꯨ ꯑꯩꯉꯣꯟꯗꯒꯤ ꯑꯗꯨꯝ ꯌꯥꯎꯗꯕ ꯅꯠꯇꯦ ꯃꯌꯥꯝ ꯌꯥꯎꯔꯦ ꯑꯗꯨ ꯇꯧꯕꯇꯕꯨ ꯑꯩꯈꯣꯏꯅ ꯍꯦꯟꯅ ꯄꯨꯛꯅꯤꯡ ꯆꯪꯁꯤꯜꯂꯒ ꯃꯇꯦꯡ ꯄꯥꯡꯕꯒꯤ ꯗꯔꯀꯥꯔ ꯂꯩꯕ꯭ꯔꯥꯅ ꯈꯜꯂꯦ ꯑꯩꯈꯣꯏ ꯒꯣꯜ ꯃꯦꯗꯜ ꯄꯣꯔꯛꯀꯥꯟꯗ ꯁꯤꯜꯚꯔ ꯃꯦꯗꯜ ꯄꯣꯔꯛꯀꯥꯟꯗ ꯅꯠꯇ꯭ꯔꯒ ꯕ꯭ꯔꯥꯎꯟꯁ ꯃꯦꯗꯜ ꯄꯣꯔꯛꯀꯥꯟꯗ ꯑꯣꯛꯄ ꯅꯠꯇꯕ ꯁꯥꯟꯅꯔꯤ ꯃꯅꯨꯡꯗꯨꯗ ꯀꯔꯤ ꯋꯥꯠꯂꯝꯒꯅꯤꯅ ꯅꯣꯡ ꯐꯥꯗꯣꯛꯇꯁꯨ ꯂꯩꯀꯥꯏ ꯈꯨꯟꯒꯤ ꯅꯠꯇ꯭ꯔꯒ ꯀꯦꯟꯗ꯭ꯔꯁꯤꯒꯤ ꯅꯠꯇ꯭ꯔꯒ ꯂꯩꯔꯤꯕ ꯃꯦꯝꯕꯔꯁꯤꯡꯅ ꯖꯒꯥ ꯆꯠꯂꯒ ꯃꯈꯣꯏꯗꯒꯤ ꯑꯉꯝꯕ ꯃꯇꯦꯡ ꯂꯧꯔꯒ ꯑꯩꯈꯣꯏꯒꯤ ꯂꯩꯔꯤꯕ ꯖꯨꯗꯣ ꯑꯦꯁꯣꯁꯤꯌꯦꯁꯟ ꯃꯥꯜꯁꯥ ꯀꯨꯏꯔꯦ ꯍꯥꯡꯕꯤꯔꯛꯄ ꯑꯦꯆꯤꯞꯃꯦꯟꯁꯨ ꯀꯌꯥꯝ ꯄꯨꯕꯤꯔꯛꯈ꯭ꯔꯦ ꯉꯔꯥꯡ ꯅꯍꯥꯟꯇ ꯂꯤꯡꯊꯣꯏ ꯈ꯭ꯋꯥꯏꯗꯒꯤ ꯍꯔꯥꯎꯕ ꯑꯩꯈꯣꯏ ꯏꯈꯪ ꯈꯪꯍꯧꯗꯅ ꯑꯩ ꯐꯦꯁꯕꯨꯛꯇ ꯊꯦꯡꯅꯕꯅꯤ ꯁꯨꯃꯥꯏꯅ ꯇꯧꯔꯛꯇꯅ ꯒꯣꯜ ꯃꯦꯗꯜ ꯑꯃ ꯂꯧꯔꯛꯑꯦꯅ ꯏꯟꯗꯤꯌꯥꯒꯤ ꯑꯍꯥꯟꯕꯅꯦꯅ ꯑꯩꯒꯤ ꯚꯣꯠ ꯀꯥꯕꯗꯒꯤ ꯍꯦꯟꯅ ꯃꯥꯅ ꯒꯣꯜ ꯃꯦꯗꯜ ꯂꯧꯔꯛꯄꯗꯣ ꯑꯗꯨꯅ ꯍꯦꯟꯅ ꯍꯔꯥꯎꯏ ꯇꯁꯦꯡꯅ ꯑꯃꯔꯣꯝꯗ ꯍꯥꯏꯔꯒꯗꯤ ꯚꯣꯠꯇ ꯀꯥꯕ ꯄꯣꯕꯁꯤꯗꯤ ꯑꯀꯥꯕꯁꯨ ꯍꯔꯥꯎꯔꯝꯒꯅꯤ ꯑꯄꯣꯕꯁꯨ ꯅꯨꯡꯉꯥꯏꯔꯝꯃꯣꯏ ꯇꯧꯕꯇꯕꯨ ꯂꯤꯡꯊꯣꯏꯅ ꯒꯣꯜ ꯃꯦꯗꯜ ꯂꯧꯔꯀꯥꯟꯗ ꯃꯌꯥꯡ ꯀꯦꯟꯗ꯭ꯔꯗ ꯅꯠꯇꯅ ꯏꯟꯗꯤꯌꯥ ꯄꯨꯝꯕꯗ ꯅꯠꯇ꯭ꯔꯒ ꯖꯤꯗꯣꯕꯨ ꯅꯨꯡꯁꯤꯔꯤꯕ ꯄ꯭ꯂꯦꯌꯔꯁꯤꯡꯅ ꯖꯥꯇꯤ ꯕꯤꯖꯥꯇꯤ ꯑꯩꯒꯤ ꯃꯤꯒꯤ ꯅꯥꯏꯗꯅ ꯂꯣꯏꯅ ꯍꯔꯥꯎꯃꯤꯟꯅꯩꯑꯕ ꯑꯁꯤꯒꯨꯝꯕ ꯅꯨꯡꯉꯥꯏꯕ ꯍꯔꯥꯎꯕ ꯃꯤꯡꯆꯠ ꯄꯣꯔꯛꯄ ꯀꯦꯟꯗ꯭ꯔꯁꯤꯒꯤ ꯂꯩꯀꯥꯏꯁꯤꯒꯤ ꯃꯅꯤꯄꯨꯔꯒꯤ ꯏꯟꯗꯤꯌꯥꯒꯤ ꯄꯣꯔꯛꯏꯕ ꯃꯤꯡꯆꯠ ꯄꯣꯔꯛꯏꯕ ꯄ꯭ꯂꯦꯌꯔꯁꯤꯡꯗ ꯑꯩꯈꯣꯏꯅ ꯁꯄꯣꯔꯠ ꯇꯧꯗꯅ ꯀꯅꯥꯅ ꯇꯧꯒꯅꯤ ꯑꯩꯈꯣꯏꯅ